ꯄꯣꯏꯅꯨꯒꯤ ꯏꯪꯂꯕ ꯅꯤꯡꯊꯝꯊꯥꯒꯤ ꯑꯌꯨꯛꯅꯤ꯫ ꯆꯥꯎꯕ ꯃꯥꯡꯒꯣꯜꯗ ꯐꯝꯂꯤ꯫ ꯃꯩꯐꯨꯗ ꯃꯩ ꯇꯤꯛꯂꯤ ꯂꯩꯈꯤꯗ꯭ꯔꯕ ꯃꯌꯥꯝꯕꯒꯤ ꯃꯆꯥꯅꯨꯄꯤ ꯊꯣꯏꯕꯤ ꯏꯃꯨꯡꯗꯒꯤ ꯄ꯭ꯔꯞ ꯄ꯭ꯔꯞ ꯆꯦꯟꯊꯣꯔꯛꯂꯒ ꯀꯧꯔꯛꯂꯝꯃꯤ, "ꯀꯀꯥ, ꯀꯀꯥ, ꯀꯔꯤꯅꯣꯝꯇ ꯍꯪꯖꯒꯦꯕ꯫ ꯉꯔꯥꯡ ꯑꯩꯈꯣꯏꯒꯤ ꯁ꯭ꯀꯨꯜꯒꯤ ꯃꯤꯁ ꯂꯤꯟꯗꯥꯅ ꯑꯩꯈꯣꯏꯗꯤ ꯂꯥꯏꯕꯛ ꯐꯔꯕꯅꯤ, ꯏꯪꯂꯤꯁ ꯃꯤꯗꯤꯌꯝꯗ ꯄꯤꯛꯂꯤꯉꯩꯗꯒꯤ ꯇꯝꯕ ꯐꯪꯍꯜꯂꯕꯅꯤꯅ ꯀꯟꯅ ꯍꯣꯠꯅꯁꯤꯀꯣ ꯍꯥꯏꯔꯛꯏꯕ ꯑꯩꯈꯣꯏꯗ꯫ ꯑꯗꯣ ꯑꯁꯤꯒꯤ ꯑꯥꯔꯊ ꯀꯔꯤ ꯍꯥꯏꯔꯤꯕꯅꯣ?" ꯆꯦꯅꯦꯜ ꯑꯁꯤꯕꯨ ꯅꯨꯡꯁꯤꯕꯤꯗꯨꯅ ꯌꯦꯡꯕꯤꯔꯤꯕ ꯃꯤꯄꯨꯝ ꯈꯨꯗꯤꯡꯃꯛꯄꯨ ꯇꯔꯥꯝꯅ ꯑꯣꯛꯆꯔꯤ ꯑꯃꯗꯤ ꯈꯨꯔꯨꯝꯖꯔꯤ꯫ ꯂꯣꯏꯅꯅ ꯂꯥꯏꯛ, ꯁꯤꯌꯔ, ꯀꯃꯦꯟ ꯇꯧꯕꯤꯔꯝꯃꯨ ꯑꯃꯁꯨꯡ ꯁꯕꯁꯀ꯭ꯔꯥꯏꯕ ꯇꯧꯗ꯭ꯔꯤꯕꯁꯤꯡꯅ ꯁꯕꯁꯀ꯭ꯔꯥꯏꯕ ꯇꯧꯁꯤꯟꯕꯤꯔꯝꯃꯨ ꯑꯃꯗꯤ ꯑꯅꯧꯕ ꯚꯤꯗꯤꯑꯣꯒꯤꯗꯃꯛ ꯑꯗꯣꯝꯒꯤ ꯐꯣꯟꯗ ꯅꯣꯇꯤꯐꯤꯀꯦꯁꯟ ꯂꯥꯛꯅꯕꯒꯤꯗꯃꯛ ꯕꯦꯜ ꯕꯇꯟꯗ ꯅꯝꯕꯤꯔꯝꯃꯨ꯫ ꯆꯥꯎꯕ ꯉꯥꯏꯍꯥꯛ ꯇꯨꯃꯤꯟꯅ ꯂꯩ꯫ ꯁꯣꯔ ꯁꯥꯡꯅ ꯍꯣꯜꯂꯒ ꯌꯥꯝꯅ ꯏꯪꯅ ꯇꯞꯅ ꯍꯥꯏꯔꯛꯏ, "ꯉꯁꯤꯒꯤ ꯏꯆꯥꯊꯣꯏꯒꯤ ꯋꯥꯍꯪꯁꯤꯅ ꯀꯀꯥꯒꯤ ꯍꯧꯈ꯭ꯔꯕ ꯄꯨꯟꯁꯤꯒꯤ ꯇꯥꯡꯀꯛ ꯑꯃꯈꯛ ꯅꯤꯡꯁꯤꯡꯍꯜꯂꯤ꯫ ꯉꯁꯤꯗꯒꯤꯅ ꯆꯍꯤ 15ꯃꯨꯛꯀꯤ ꯃꯃꯥꯡꯒꯤꯅꯤ꯫ ꯅꯈꯣꯏꯒ ꯄꯣꯛꯇ꯭ꯔꯤꯉꯩ ꯃꯇꯝꯅꯤ꯫ ꯑꯩꯁꯨ ꯑꯉꯥꯡ ꯑꯣꯏꯔꯤꯉꯩꯗ ꯁꯔꯀꯥꯔꯒꯤ ꯁ꯭ꯀꯨꯜꯗ ꯂꯥꯏꯔꯤꯛ ꯃꯌꯦꯛ ꯃꯅꯤꯄꯨꯔꯤ ꯃꯤꯗꯤꯌꯝ ꯑꯣꯏꯅ ꯇꯝꯂꯛꯈꯤ꯫ ꯅꯪꯒꯤ ꯄꯨꯄꯨ ꯑꯕꯣꯛꯈꯣꯏꯅ ꯂꯥꯏꯔꯕ ꯂꯧꯃꯤ ꯑꯣꯏꯔꯨꯕꯅ ꯂꯩꯈꯤꯗ꯭ꯔꯕ ꯇꯥꯆꯧꯅꯁꯨ ꯑꯩꯒꯤꯗꯃꯛꯇ ꯌꯥꯝꯅ ꯋꯥꯖꯈꯤ꯫ ꯂꯩꯀꯥꯏꯒꯤ ꯏꯃꯥꯟꯅꯕꯁꯤꯡꯗꯤ ꯂꯣꯏꯅꯃꯛ ꯂꯅꯥꯏ ꯁ꯭ꯀꯨꯜꯗ ꯇꯝꯅꯈꯤ꯫ ꯃꯇꯝ ꯈꯔ ꯂꯩꯔꯒ ꯀ꯭ꯂꯥꯁ 9 ꯇꯝꯕ ꯆꯍꯤ ꯑꯗꯨꯗ ꯏꯪꯂꯤꯁ ꯃꯤꯗꯤꯌꯝ ꯑꯣꯜꯂꯛꯈꯤ꯫ ꯍꯧꯖꯤꯛꯄꯨꯗꯤ ꯁꯥꯇ꯭ꯔꯁꯤꯡ ꯂꯅꯥꯏ ꯁ꯭ꯀꯨꯜꯗ ꯇꯝꯅꯈ꯭ꯔꯕꯅꯤꯅ ꯁꯥꯇ꯭ꯔ ꯑꯃꯠꯇ ꯂꯩꯇꯗꯅ ꯃꯨꯠꯈ꯭ꯔꯦ꯫ ꯑꯩ ꯌꯥꯝꯅ ꯑꯋꯥꯕ ꯑꯣꯏꯈꯤ꯫ ꯁ꯭ꯀꯨꯜꯒꯤ ꯑꯣꯖꯥꯁꯤꯡꯁꯨ ꯍꯥꯟꯅꯅ ꯃꯅꯤꯄꯨꯔꯤꯗ ꯇꯥꯛꯂꯛꯂꯒ ꯏꯪꯂꯤꯁꯇ ꯈꯪꯑꯣꯟ ꯑꯣꯜꯂꯛꯄꯗ ꯀꯌꯥ ꯈꯨꯠꯂꯣꯏꯈꯤꯗꯦ꯫ ꯁ꯭ꯀꯨꯜ ꯇꯝꯃꯤꯟꯅꯕ ꯏꯃꯥꯟꯅꯕ ꯏꯃꯥꯟꯅꯕꯤꯁꯤꯡ ꯑꯌꯥꯝꯕꯅꯗꯤ ꯂꯥꯏꯔꯤꯛ ꯇꯝꯕ ꯇꯣꯛꯅꯈꯤ꯫ ꯀ꯭ꯂꯥꯁ ꯍꯦꯟꯕ ꯏꯆꯦ ꯏꯌꯥꯝꯕꯁꯤꯡꯁꯨ ꯑꯌꯥꯝꯕꯅ ꯃꯦꯇ꯭ꯔꯤꯛ ꯐꯦꯜ ꯑꯣꯏꯈꯤ꯫ ꯄꯥꯁ ꯇꯧꯔꯕꯁꯨ ꯑꯅꯤꯔꯛ ꯑꯍꯨꯝꯂꯛ ꯑꯦꯛꯖꯥꯝ ꯊꯥꯕ ꯅꯠꯇ꯭ꯔꯒ ꯁꯣꯁꯦꯜ ꯁꯥꯏꯟꯁ ꯅꯠꯇ꯭ꯔꯒ ꯏꯪꯂꯤꯁ ꯁꯕꯖꯦꯛ ꯑꯅꯤꯁꯤꯗ ꯀꯝꯄꯥꯔꯠꯃꯦꯟꯇꯦꯜ ꯁꯄ꯭ꯂꯤꯃꯦꯟꯇꯔꯤ ꯂꯥꯛꯏ꯫ ꯑꯗꯨꯕꯨ ꯇꯥꯆꯧꯅ ꯃꯃꯥꯡ ꯂꯩꯀꯥꯏꯒꯤ ꯑꯣꯖꯥ ꯊꯝꯕꯧꯗ ꯇꯣꯝꯕ ꯊꯣꯏꯕꯈꯣꯏꯅ ꯇ꯭ꯌꯨꯁꯟ ꯆꯠꯄꯗ ꯑꯩꯕꯨꯁꯨ ꯌꯥꯎꯍꯟꯕꯤꯈꯤ꯫ ꯑꯣꯖꯥꯅ ꯂꯥꯏꯔꯤꯛ ꯇꯥꯛꯄꯗ ꯌꯥꯝꯅ ꯍꯩꯅꯗꯕ ꯑꯣꯏꯈꯤ꯫ ꯂꯥꯏꯔꯤꯛꯇ ꯃꯦꯊꯁ ꯍꯣꯠꯄꯒꯤ ꯃꯇꯥꯡꯗꯗꯤ ꯐꯖꯅ ꯉꯝꯈꯤ, ꯑꯗꯨꯕꯨ ꯏꯪꯂꯤꯁ ꯍꯩꯇꯦ ꯍꯥꯏꯅ ꯑꯣꯖꯥꯅ ꯊꯤꯅ ꯊꯤꯅ ꯉꯥꯡꯂꯛꯈꯤ, ꯆꯩꯔꯛꯈꯤ꯫ ꯏꯪꯂꯤꯁꯀꯤꯗꯤ ꯐꯖꯗꯦ, ꯃꯦꯇ꯭ꯔꯤꯛ ꯊꯥꯒꯗꯧꯕꯗꯤ ꯀꯨꯏꯁꯜꯂꯛꯇ꯭ꯔꯦ, ꯇꯝꯂꯨꯔꯅꯨ, ꯇꯣꯛꯂꯣ, ꯑꯣꯏꯔꯔꯣꯏ꯫ ꯅꯃꯥꯟꯅꯕꯁꯤꯡꯒ ꯃꯥꯟꯅꯗꯦ, ꯂꯥꯏꯔꯤꯛ ꯇꯥꯛꯄꯒ ꯇꯜꯂꯛꯏ ꯍꯥꯏꯅ ꯑꯣꯖꯥꯅ ꯆꯩ꯫ ꯑꯩ ꯌꯥꯝꯅ ꯁꯥꯎꯅꯤꯡꯅ, ꯅꯤꯡꯕ ꯀꯥꯏꯅ, ꯏꯀꯥꯏꯕꯒ ꯂꯣꯏꯅꯅ ꯌꯨꯝꯗ ꯍꯜꯂꯛꯂꯒ ꯀꯞꯆꯈꯤ꯫ ꯄꯥꯕꯨꯡꯁꯨ ꯑꯔꯨꯕ ꯂꯥꯏꯅꯥ ꯂꯩ, ꯏꯃꯥꯁꯨ ꯑꯍꯜ ꯑꯣꯏꯔꯦ, ꯊꯦꯡꯅ ꯃꯆꯥ ꯐꯪꯖꯕꯅꯤꯅ ꯀꯔꯤꯁꯨ ꯉꯝꯂꯣꯏꯗꯕ ꯃꯔꯝꯅ ꯑꯩ ꯇꯥꯆꯧꯒꯤ ꯃꯇꯦꯡ ꯄꯥꯡꯂꯒꯦ ꯂꯦꯞꯈꯤ꯫ ꯑꯗꯨꯕꯨ ꯇꯥꯆꯧꯅꯗꯤ, "ꯏꯅꯥꯎ ꯂꯥꯏꯔꯤꯛ ꯇꯝꯕꯒ ꯇꯣꯛꯄ ꯌꯥꯄꯣꯟꯇꯦ, ꯑꯩ ꯂꯩꯔꯤꯁꯤꯗꯤ꯫ ꯑꯣꯖꯥꯅ ꯉꯥꯡꯅꯤꯡꯕ ꯉꯥꯡꯖꯁꯅꯨ, ꯆꯩꯅꯤꯡꯕ ꯆꯩꯖꯁꯅꯨ, ꯅꯤꯡꯍꯟꯅꯒꯅꯨ, ꯊꯧꯅꯥ ꯐꯅ ꯍꯣꯠꯅꯈꯤꯒꯗꯕꯅꯤ, ꯃꯥꯌꯣꯛꯅꯒꯗꯕꯅꯤ, ꯄꯨꯟꯁꯤꯒꯤ ꯂꯥꯟꯊꯦꯡꯅꯤ꯫" ꯑꯁꯨꯝꯅ ꯍꯟꯖꯤꯟ ꯍꯟꯖꯤꯟ ꯇꯥꯆꯧꯅ ꯇꯥꯛꯄꯤꯕꯗꯒꯤ ꯊꯦꯡꯂꯕ ꯆꯤꯛꯂꯕ ꯑꯍꯤꯡ ꯃꯃꯩ ꯌꯧꯔꯕ ꯐꯥꯎꯕ ꯇꯨꯝꯗꯅ ꯂꯥꯏꯔꯤꯛ ꯌꯦꯡꯈꯤ꯫ ꯂꯥꯏꯔꯤꯛ ꯄꯥꯕ ꯈꯨꯗꯤꯡ ꯋꯥꯍꯩꯒꯤ ꯃꯤꯅꯤꯡ ꯃꯍꯥꯛꯅ ꯂꯩꯕꯤꯔꯛꯄ English to Manipuri translate dictionary ꯁꯤꯖꯤꯟꯅꯩ꯫ ꯑꯁꯨꯝꯅ ꯌꯥꯝꯅ ꯋꯥꯅ ꯇꯨꯝꯕ ꯃꯇꯦꯛ, ꯆꯥꯕ ꯃꯆꯦꯠ, ꯑꯍꯤꯡ ꯅꯨꯡꯊꯤꯜ ꯈꯥꯏꯗꯅ ꯍꯣꯠꯅꯔꯒ ꯀ꯭ꯂꯥꯁ 10 ꯄꯔꯤꯈꯥ ꯊꯥꯈꯤ꯫ ꯄꯥꯈꯠꯄꯅ ꯂꯩꯐꯝ ꯆꯥꯐꯝ ꯈꯪꯈꯤꯗꯦ꯫ ꯃꯇꯝ ꯄꯨꯝꯅꯃꯛꯇ ꯇꯥꯏꯕꯪ ꯃꯄꯨ ꯈꯨꯔꯨꯝꯖꯈꯤ꯫ ꯃꯇꯝ ꯈꯔ ꯂꯩꯔꯒ ꯄꯔꯤꯈꯥ ꯍꯥꯏꯗꯣꯔꯛꯄꯗ ꯂꯥꯏꯕꯛ ꯐꯕꯗꯒꯤ ꯐꯥꯔꯁ ꯗꯤꯕꯤꯖꯟꯗ ꯄꯥꯁ ꯇꯧꯈꯤ꯫ ꯂꯩꯀꯥꯏꯒꯤ ꯏꯃꯥꯟꯅꯕꯁꯤꯡꯁꯨ ꯈꯔ ꯑꯃꯅ ꯐꯥꯔꯁ ꯗꯤꯕꯤꯖꯟ, ꯈꯔ ꯑꯃꯅ ꯃꯦꯊꯁꯇ ꯀꯝꯄꯥꯔꯠꯃꯦꯟꯇꯦꯜ ꯂꯥꯛꯏ꯫ ꯇꯥꯆꯧꯗꯤ ꯍꯔꯥꯎꯕꯅ ꯉꯝꯈꯩ ꯂꯩꯈꯤꯗꯦ꯫ ꯄꯔꯤꯈꯥ ꯍꯥꯏꯗꯣꯛꯄꯒꯤ ꯍꯦꯛ ꯅꯣꯡꯉꯥꯟꯕꯗ ꯑꯣꯖꯥ ꯊꯝꯕꯧ ꯑꯩꯈꯣꯏꯗ ꯍꯔꯥꯎꯅ ꯆꯦꯜꯂꯛꯈꯤ꯫ ꯑꯣꯖꯥ ꯊꯝꯕꯧꯅ, "ꯆꯥꯎꯕ, ꯑꯗꯨꯅꯤꯗꯅ ꯑꯈꯥꯡ ꯀꯟꯕ ꯅꯨꯄꯥ ꯃꯆꯥ ꯍꯥꯏꯕꯁꯦ꯫" ꯑꯩꯁꯨ ꯑꯣꯖꯥꯒꯤ ꯋꯥꯍꯩꯁꯤꯗ ꯑꯄꯦꯟꯕ ꯑꯣꯏꯈꯤ꯫ ꯃꯤꯠꯂꯨ ꯄꯤꯔꯥꯡ ꯁꯤꯟꯊꯈꯤ, ꯑꯣꯖꯥꯕꯨ ꯈꯨꯔꯨꯝꯖꯈꯤ꯫ ꯑꯗꯨꯗꯒꯤꯗꯤ ꯀꯣꯂꯦꯖ ꯇꯝꯕꯗꯁꯨ ꯏꯃꯨꯡꯒꯤ ꯑꯋꯥꯕ ꯃꯥꯌꯣꯛꯅꯔꯕꯁꯨ ꯑꯩ ꯑꯗꯨꯃꯛ ꯂꯦꯞꯇꯅ ꯍꯥꯟꯅꯒꯨꯝ ꯂꯥꯏꯔꯤꯛ ꯍꯣꯠꯅꯈꯤ꯫ ꯉꯁꯥꯏꯗꯒꯤ ꯃꯆꯥꯅꯨꯄꯤꯗ ꯋꯥꯔꯤ ꯂꯤꯔꯝꯂꯤꯕ ꯆꯥꯎꯕꯅ ꯃꯃꯤꯠꯇꯒꯤ ꯃꯄꯤ ꯇꯩꯊꯣꯛꯂꯒ ꯍꯥꯏꯔꯛꯈꯤ, "ꯏꯆꯥꯊꯣꯏ, ꯅꯪꯅ ꯇꯝꯂꯤꯕ ꯁ꯭ꯀꯨꯜ ꯑꯁꯦ ꯂꯅꯥꯏꯒꯤ ꯁ꯭ꯀꯨꯜꯅꯤ, ꯏꯪꯂꯤꯁ ꯃꯤꯗꯤꯌꯝꯗ ꯇꯝꯂꯤꯕꯅꯤ꯫ ꯁꯔꯀꯥꯔꯒꯤ ꯁ꯭ꯀꯨꯜꯗꯤ ꯃꯅꯤꯄꯨꯔꯤ ꯁ꯭ꯀꯨꯜ ꯀꯧꯏ, ꯑꯗꯨꯕꯨ ꯍꯧꯖꯤꯛ ꯃꯇꯝꯗꯗꯤ ꯏꯪꯂꯤꯁ ꯃꯤꯗꯤꯌꯝ ꯑꯌꯥꯝꯕꯅ ꯑꯣꯟꯈ꯭ꯔꯕꯅꯤꯅ ꯏꯪꯂꯤꯁ ꯁ꯭ꯀꯨꯜ ꯀꯧꯕ ꯌꯥꯔꯕꯒꯨꯝꯕꯅꯤ꯫ ꯅꯈꯣꯏꯒꯤ ꯃꯤꯁ ꯑꯗꯨꯁꯨ ꯀꯀꯥꯒꯨꯝꯅ ꯍꯧꯔꯛꯄ, ꯂꯥꯏꯔꯤꯛ ꯇꯝꯂꯛꯄ ꯑꯣꯏꯔꯝꯒꯅꯤ꯫ ꯃꯍꯥꯛꯅ ꯍꯥꯏꯔꯤꯕꯗꯨꯗꯤ ꯅꯈꯣꯏꯗꯤ ꯃꯅꯤꯄꯨꯔꯤ ꯃꯤꯗꯤꯌꯝ ꯅꯠꯇꯕꯅꯤꯅ ꯏꯪꯂꯤꯁꯇ ꯑꯉꯥꯡ ꯑꯣꯏꯔꯤꯉꯩꯗꯒꯤ ꯇꯝꯂꯛꯂꯕꯅꯤꯅ ꯂꯥꯏꯔꯤꯛ ꯇꯝꯕꯗ ꯅꯨꯡꯉꯥꯏꯔꯅꯤ, ꯏꯪꯂꯤꯁ ꯐꯖꯅ ꯈꯪꯂꯅꯤ, ꯑꯗꯨꯅ ꯐꯖꯅ ꯂꯥꯏꯔꯤꯛ ꯍꯣꯠꯅꯧ ꯍꯥꯏꯔꯛꯂꯤꯕꯅꯤ꯫ ꯑꯁꯨꯝꯅ ꯃꯆꯥꯅꯨꯄꯤꯒꯤ ꯋꯥꯍꯪꯒꯤ ꯑꯔꯊ ꯐꯖꯅ ꯍꯜꯂꯒ ꯆꯥꯎꯕꯅ ꯄꯥꯎꯈꯨꯝ ꯄꯤꯈꯤ꯫